ꯏꯟꯗꯤꯌꯟ ꯃꯦꯗꯤꯀꯦꯜ ꯑꯦꯁꯣꯁꯤꯌꯦꯁꯟꯅ ꯑꯩꯈꯣꯏꯒꯤ ꯖꯨꯂꯥꯏ ꯇꯥꯡ 1ꯁꯤ ꯗꯣꯛꯇꯔꯁ ꯗꯦ ꯍꯥꯏꯅ ꯑꯩꯈꯣꯏ 1982ꯗꯒꯤ ꯆꯍꯤ ꯈꯨꯗꯤꯡꯒꯤ ꯑꯩꯈꯣꯏ ꯂꯦꯞꯇꯅ ꯄꯥꯡꯊꯣꯔꯛꯏ꯫ ꯗꯥꯛꯇꯔ ꯕꯤꯙꯥꯟ ꯆꯟꯗ꯭ꯔ ꯔꯣꯏ ꯑꯅ ꯑꯩꯈꯣꯏꯒꯤ ꯃꯦꯗꯤꯁꯤꯟꯒꯤ ꯄ꯭ꯔꯣꯐꯦꯁꯥꯔ ꯑꯣꯏꯔꯝꯕ RG Kar medical college, ꯃꯇꯝꯗꯨꯗꯗꯤ ꯀꯜꯀꯇꯥ ꯃꯦꯗꯤꯀꯦꯜ ꯀꯣꯂꯦꯖ ꯍꯥꯏ, ꯑꯗꯨ ꯃꯍꯥꯛꯁꯤ ꯁꯨꯃꯥꯏꯅ ꯇꯧꯅ ꯑꯩꯈꯣꯏ ꯗꯣꯛꯇꯔꯁꯤꯡꯒꯤꯗꯃꯛꯇ ꯌꯥꯝ ꯊꯋꯥꯏ ꯌꯥꯎꯕ, ꯑꯗꯨꯒ ꯑꯅꯥꯕꯒꯤꯗꯃꯛꯇ ꯌꯥꯝ ꯈꯟꯕ, ꯆꯥꯎꯈꯠ ꯊꯧꯔꯥꯡꯒꯤ ꯌꯥꯝ ꯀꯟꯕ, ꯑꯗꯨꯒ ꯑꯗꯨꯒꯤ ꯃꯥꯒꯤ ꯃꯇꯝꯗꯨꯒꯤ ꯑꯩꯈꯣꯏ ꯃꯦꯗꯤꯀꯦꯜ ꯀꯥꯎꯟꯁꯤꯜ ꯑꯣꯐ ꯏꯟꯗꯤꯌꯥꯁꯤꯒꯤ ꯃꯍꯥꯛꯁꯤꯒꯤ ꯑꯩꯈꯣꯏꯒꯤ ꯅꯟ ꯑꯣꯐꯤꯁꯤꯌꯦꯜ ꯑꯍꯥꯟꯕ ꯄ꯭ꯔꯁꯤꯗꯦꯟꯅꯤ꯫ ꯃꯥ ꯂꯤꯡꯈꯠꯄꯗ ꯑꯆꯧꯕ ꯊꯧꯗꯥꯡ ꯂꯧꯕ꯫ ꯑꯗꯨꯒ 1928ꯗ ꯏꯟꯗꯤꯌꯟ ꯃꯦꯗꯤꯀꯦꯜ ꯑꯦꯁꯣꯁꯤꯌꯦꯁꯟ ꯍꯥꯡꯗꯣꯛꯄꯁꯤꯗ ꯃꯍꯥꯛꯁꯤꯅ ꯄ꯭ꯔꯁꯤꯗꯦꯟ ꯑꯣꯏꯔꯒ ꯍꯥꯡꯗꯣꯛꯄꯅꯤ꯫ ꯑꯗꯨꯅ ꯃꯍꯥꯛꯀꯤ ꯆꯤꯐ ꯃꯤꯅꯤꯁꯇꯔ ꯑꯣꯏꯔꯤꯉꯩꯗꯕꯨ ꯃꯥꯁꯤ ꯑꯩꯈꯣꯏꯒꯤ ꯂꯥꯏꯌꯦꯡꯕꯁꯦ ꯑꯗꯨꯝ ꯑꯅꯥꯕꯁꯤꯡꯒꯤꯗꯃꯛꯇ ꯃꯥꯁꯤ ꯂꯥꯏꯌꯦꯡꯉꯤ, ꯑꯅꯥꯕꯒꯤꯗꯃꯛꯇ ꯌꯥꯝ ꯈꯜꯂꯤ꯫ ꯑꯗꯨꯒ ꯂꯥꯏꯔꯕ ꯑꯅꯪꯕꯁꯤꯡꯁꯦ ꯆꯤꯡꯈꯠꯅꯕ ꯍꯣꯠꯅꯕ ꯑꯗꯨꯒꯨꯝꯕ ꯗꯣꯛꯇꯔꯅꯤ꯫ ꯆꯤꯐ ꯃꯤꯅꯤꯁꯇꯔ ꯑꯃ ꯑꯣꯏꯅ ꯑꯅꯥꯕ ꯌꯦꯡꯕ ꯗꯣꯛꯇꯔꯁꯤꯡ ꯍꯥꯏꯕꯁꯤ ꯌꯥꯝꯅ ꯑꯇꯥꯡꯕꯅꯤ꯫ ꯑꯗꯨꯒ 1961ꯁꯤꯗ ꯃꯍꯥꯛꯁꯤ ꯑꯩꯈꯣꯏꯒꯤ ꯚꯥꯔꯠ ꯔꯠꯅ, ꯈ꯭ꯋꯥꯏ ꯆꯥꯎꯕ ꯚꯥꯔꯠ ꯔꯠꯅꯁꯤ ꯃꯥ ꯄꯤ꯫ ꯑꯗꯨꯒ 1962ꯁꯤꯗ ꯆꯍꯤ ꯑꯃꯒꯤ ꯃꯇꯨꯡꯗ ꯃꯍꯥꯛꯁꯤ ꯂꯩꯈꯤꯗ꯭ꯔꯦ꯫ ꯑꯗꯨꯅ ꯃꯥꯒꯤ ꯁꯤꯒꯨꯝꯕ ꯄꯣꯛꯄ ꯅꯨꯃꯤꯠ, ꯑꯗꯨꯒ ꯂꯩꯈꯤꯗꯕ ꯅꯨꯃꯤꯠ, ꯑꯗꯨꯒ ꯃꯥꯅ ꯃꯦꯗꯤꯀꯦꯜꯒꯤꯗꯃꯛꯇ ꯀꯠꯊꯣꯛꯑꯝꯕ, ꯑꯗꯨꯒ ꯂꯩꯕꯥꯛꯀꯤꯗꯃꯛꯇ, ꯑꯅꯥꯕꯒꯤꯗꯃꯛꯇ, ꯃꯤꯌꯥꯝꯒꯤ ꯈꯜꯂꯝꯕ, ꯂꯥꯏꯔ ꯑꯅꯥꯕ ꯆꯤꯡꯈꯠꯅꯕ ꯍꯣꯠꯅꯔꯝꯕ, ꯂꯥꯏꯔꯤꯛ ꯍꯩꯕ, ꯑꯗꯨꯒ ꯇꯨꯡꯁꯥꯟꯅ ꯃꯤꯠꯌꯦꯡ ꯎꯕ, ꯗꯣꯛꯇꯔꯁꯤꯡꯒꯤ ꯆꯥꯎꯈꯠꯅꯕ, ꯗꯣꯛꯇꯔꯒ ꯑꯅꯥꯕ ꯃꯔꯛꯇ, ꯃꯤꯌꯥꯝꯒꯤ ꯃꯔꯛꯇ ꯃꯔꯤ ꯐꯅꯕ ꯀꯟꯅ ꯍꯣꯠꯅꯕꯁꯤ, ꯁꯤꯗꯩꯗ ꯅꯤꯡꯁꯤꯡꯕ ꯑꯣꯏꯅ ꯑꯩꯈꯣꯏꯅ ꯖꯨꯂꯥꯏ 1 ꯗꯣꯛꯇꯔꯁ ꯗꯦꯁꯦ ꯇꯧꯕꯅꯤ꯫ ꯁꯤꯗꯩꯗ ꯑꯩꯈꯣꯏꯅ ꯋꯥꯁꯛ ꯑꯃꯃꯝ ꯂꯧꯏ꯫ ꯑꯩꯈꯣꯏ ꯗꯣꯛꯇꯔꯁꯤꯡꯁꯤꯅ, ꯏꯟꯗꯤꯌꯟ ꯃꯦꯗꯤꯀꯦꯜ ꯑꯦꯁꯣꯁꯤꯌꯦꯁꯟꯒꯤ ꯗꯥꯛꯇꯔꯁꯤꯡꯁꯤꯅ ꯍꯥꯏꯁꯦ, ꯑꯩꯈꯣꯏ ꯑꯅꯥꯕꯒꯤꯗꯃꯛꯇ ꯀꯠꯊꯣꯛꯀꯅꯤ, ꯑꯗꯨꯒ ꯑꯅꯥꯕꯒꯤ ꯐꯕꯁꯤꯅ ꯑꯩꯒꯤ ꯃꯔꯨꯑꯣꯏꯕ ꯊꯧꯗꯥꯡ ꯑꯣꯏꯒꯅꯤ꯫ ꯑꯅꯥꯕꯒꯤ ꯃꯥꯒꯤ ꯍꯛ, ꯃꯥꯒꯤ ꯏꯖꯠ, ꯃꯥ ꯃꯤ ꯑꯃ ꯑꯣꯏꯕꯒꯤ ꯃꯥꯒꯤ ꯂꯩꯐꯝ ꯊꯣꯛꯄ ꯃꯥꯒꯤ ꯏꯀꯥꯏ ꯈꯨꯝꯅꯕꯒꯤ ꯊꯥꯛꯇꯨ ꯃꯥꯡꯍꯟꯗꯅ ꯑꯩꯈꯣꯏꯅ ꯐꯅꯕ ꯍꯣꯠꯅꯒꯅꯤ꯫ ꯍꯛꯁꯦꯜ ꯐꯒꯠꯅꯕ, ꯃꯤꯌꯥꯝꯒꯤ ꯐꯒꯠꯅꯕ ꯗꯥꯛꯇꯔ ꯑꯩꯈꯣꯏꯅ ꯀꯠꯊꯣꯛꯄꯒ ꯂꯣꯏꯅꯅ ꯊꯕꯛ ꯇꯧꯒꯅꯤ ꯍꯥꯏꯕꯁꯤꯅ ꯁꯤꯅ ꯑꯩꯈꯣꯏꯒꯤ July 1 Doctors' Day Indian Medical Associationꯅ ꯆꯍꯤ ꯈꯨꯗꯤꯡ ꯄꯥꯡꯊꯣꯛꯄꯁꯤꯒꯤ ꯁꯤꯒꯨꯝꯕ ꯋꯥꯁꯛ ꯑꯃꯒ ꯂꯣꯏꯅꯅ ꯄꯥꯡꯊꯣꯛꯄꯅꯤ꯫ ꯑꯩꯈꯣꯏꯁꯦ ꯍꯧꯖꯤꯛ ꯀꯣꯚꯤꯗ ꯍꯥꯏꯅ ꯁꯨꯝ ꯇꯧ ꯂꯩꯀꯥꯟꯗ ꯀꯣꯚꯤꯗ ꯅꯠꯇꯕ ꯃꯌꯥꯝ ꯑꯃꯗꯤ ꯁꯤꯔꯦꯕ꯫ ꯑꯗꯒꯤ ꯗꯥꯏꯕꯤꯇꯤꯁꯀꯤ, BPꯒꯤ, ꯁ꯭ꯇ꯭ꯔꯣꯛꯀꯤ ꯈꯪꯗꯦ, ꯂꯥꯌꯦꯡꯕ, ꯑꯗꯒꯤ ꯉꯁꯥꯏꯒꯤ ꯀꯤꯗꯅꯤ ꯐꯦꯂꯔꯁꯤꯡ ꯂꯩꯕꯁꯤꯡꯁꯤ ꯆꯠꯐꯝ ꯂꯩꯇꯗꯅ ꯌꯥꯝ ꯋꯥꯏ ꯀꯣ꯫ ꯑꯩꯈꯣꯏꯒꯤ ꯄ꯭ꯔꯥꯏꯚꯦꯠ ꯍꯣꯁꯄꯤꯇꯥꯜ, ꯒꯣꯔꯃꯦꯟꯒꯤ ꯍꯣꯁꯄꯤꯇꯥꯜ ꯈꯔ, ꯑꯗꯒꯤ ꯗꯥꯏꯂꯥꯏꯁꯤꯁ ꯈꯔ ꯆꯨꯔꯥꯆꯥꯟꯄꯨꯔ, ꯑꯗꯨꯒ ꯁꯤꯖꯧ ꯍꯣꯁꯄꯤꯇꯥꯜꯗ ꯑꯩꯈꯣꯏ ꯕꯔꯗꯟ ꯚꯣꯂꯨꯝꯁꯦ ꯑꯉꯛꯄꯅꯤꯀꯣ꯫ ꯑꯗꯨꯅ ꯃꯣꯏꯁꯤꯡꯁꯤꯗꯁꯨ ꯀꯣꯚꯤꯗꯀꯤ ꯐꯥꯎ ꯑꯩꯈꯣꯏ ꯗꯥꯏꯂꯥꯏꯁꯤꯁ ꯇꯣꯉꯥꯟꯅ ꯑꯃꯨꯛ ꯇꯧꯕ ꯗꯔꯀꯥꯔ, ꯊꯝꯕ ꯗꯔꯀꯥꯔ ꯂꯣꯏ ꯑꯣꯏꯔꯛꯏꯅꯤ꯫ ꯑꯗꯨꯅ ꯀꯣꯚꯤꯗꯀꯤ ꯇꯣꯉꯥꯟꯕ ꯑꯃ ꯈꯜꯂꯀꯥꯟꯗ ꯑꯩꯈꯣꯏ ꯍꯣꯁꯄꯤꯇꯥꯜꯁꯤꯁꯨ ꯍꯥꯡꯗꯣꯛꯑꯒ ꯗꯤꯁꯇꯦꯟꯁꯤꯡ ꯇꯧꯔꯒ, ꯍꯧꯖꯤꯛꯄꯨꯗꯤ ꯒꯣꯔꯃꯦꯟꯅ ꯍꯥꯡꯉꯣꯅ ꯍꯥꯏꯔꯦ꯫ ꯑꯗꯨꯅ ꯑꯩꯈꯣꯏꯅ ꯃꯌꯥꯝꯁꯤꯒꯤꯁꯨ ꯁꯣꯏꯗꯅꯕ ꯂꯥꯌꯦꯡꯗꯗꯤ ꯌꯥꯗꯦ, ꯅꯥꯗꯕꯗꯤ ꯌꯥꯗꯦ, ꯌꯨꯝꯗ ꯂꯩꯕꯒꯤ ꯈꯔꯗꯤ ꯐꯔꯛꯀꯅꯤ꯫ ꯑꯅꯥꯕꯁꯤꯡ ꯅꯥꯔꯀꯥꯟꯗ ꯀꯣꯚꯤꯗ ꯅꯠꯇꯕꯁꯤꯡꯗꯤ ꯀꯥꯏꯗ ꯂꯥꯌꯦꯡꯒꯗꯒꯦꯁꯨ ꯃꯣꯏꯒꯤꯁꯨ ꯍꯟꯊꯍꯟꯕ ꯌꯥꯗꯦ꯫ ꯑꯗꯨꯒ ꯔꯤꯁꯛ ꯃꯥꯡꯕ ꯇꯣꯡꯕ ꯑꯅꯤꯁꯤ ꯌꯦꯡꯉꯒ ꯀꯣꯚꯤꯗꯁꯨ ꯊꯦꯡꯅꯕ, ꯍꯥꯟꯅꯒꯤ ꯑꯅꯥꯕꯁꯤꯡꯁꯨ ꯋꯥꯍꯟꯗꯅꯕ ꯑꯅꯤꯁꯤ ꯍꯣꯠꯅꯒꯗꯕ꯫ ꯐ꯭ꯂꯨ ꯀ꯭ꯂꯤꯅꯤꯛ ꯂꯩꯔꯤꯁꯤꯡꯗ ꯍꯧꯖꯤꯛ ꯇꯧꯗꯤ ꯇꯧꯔꯤ꯫ ꯐ꯭ꯂꯨ ꯀ꯭ꯂꯤꯅꯤꯛꯁꯤꯡꯁꯦ ꯈꯔ ꯍꯦꯟꯅ ꯑꯐꯕ ꯀ꯭ꯂꯤꯅꯤꯛ ꯑꯣꯏꯍꯟꯕ, ꯑꯗꯨꯅ ꯍꯣꯁꯄꯤꯇꯥꯜ ꯃꯌꯥꯝꯗꯁꯨ ꯐ꯭ꯂꯨ ꯀ꯭ꯂꯤꯅꯤꯛꯁꯦ ꯌꯥꯝꯅ ꯐꯪꯁꯟ ꯇꯧꯍꯟꯕ, ꯃꯣꯏꯗꯁꯨ ꯃꯤ ꯑꯗꯨꯝ ꯐꯖꯅ PPE ꯁꯦꯠꯄ ꯌꯥꯏ, ꯃꯣꯏꯗꯤ ꯈꯔ ꯁꯦꯠꯇ꯭ꯔꯕ ꯌꯥꯏ, ꯆꯦꯛꯁꯤꯜꯂꯒ ꯗꯤꯁꯇꯦꯟꯁꯤꯡ ꯇꯧꯔꯒ꯫ ꯑꯗꯨꯅ ꯃꯌꯥꯝꯁꯦ ꯂꯣꯏꯅꯃꯛ ꯑꯩꯈꯣꯏ ꯊꯧꯔꯥꯡ ꯇꯧꯔ ꯊꯝꯒꯗꯕꯅꯤ꯫ ꯑꯗꯨꯅ ꯀꯣꯚꯤꯗ-19 ꯊꯦꯡꯅ ꯊꯦꯡꯅꯅ ꯅꯟ ꯀꯣꯚꯤꯗꯁꯤꯡꯁꯤ, ꯖꯦꯅꯔꯦꯜ ꯄꯦꯁꯦꯟꯁꯤꯡꯁꯨ ꯑꯩꯈꯣꯏ ꯀꯤꯌꯥꯔ ꯂꯧꯕ ꯃꯇꯝꯁꯦ ꯌꯥꯝ ꯗꯔꯀꯥꯔ ꯑꯣꯏ꯫ ꯀꯣꯚꯤꯗ-19 ꯑꯁꯤ ꯑꯗꯨꯛ ꯌꯥꯝꯅ ꯁꯤꯒꯟꯕ ꯂꯥꯏꯅꯥꯗꯤ ꯅꯠꯇꯦ, ꯄꯥꯛ ꯁꯟꯅ ꯅꯥꯕꯒꯤ ꯃꯁꯤꯡ ꯈꯔ ꯍꯦꯟꯅ ꯅꯥꯕ, ꯈꯔ ꯍꯦꯟꯅ ꯁꯤꯔꯦ ꯍꯥꯏꯕ ꯋꯥꯅꯤ꯫ ꯃꯥ ꯆꯪꯈ꯭ꯔꯒ ꯍꯦꯛ ꯁꯤꯕ ꯅꯠꯇꯦ꯫ ꯃꯅꯤꯄꯨꯔꯗ ꯑꯁꯨꯛ ꯃꯇꯤꯛ 1000 ꯍꯦꯜꯂꯛꯑꯀꯥꯟꯁꯤꯗ ꯁꯤꯕ ꯀꯅꯥꯝꯇ ꯌꯥꯎꯗ꯭ꯔꯤ꯫ ꯁꯤꯗꯕꯁꯨ ꯑꯣꯏꯁꯅꯨ ꯑꯩꯈꯣꯏ꯫ ꯑꯗꯨꯅ ꯆꯦꯛꯁꯤꯟꯕꯁꯤꯗ ꯆꯥꯎꯈꯠꯂꯛꯄꯒꯤ ꯃꯇꯨꯡ ꯏꯟꯅ ꯑꯩꯈꯣꯏ ꯐꯦꯕ꯭ꯔꯨꯋꯥꯔꯤ ꯁ꯭ꯋꯥꯏꯗꯒꯤ ꯍꯧꯔꯛꯄꯅ ꯃꯦꯗꯤꯀꯦꯜ ꯁꯥꯏꯟꯁ ꯆꯥꯎꯈꯠꯂꯛꯄ, ꯅꯣꯂꯦꯖ ꯆꯥꯎꯈꯠꯂꯛꯄꯅ ꯑꯩꯈꯣꯏ ꯁꯤꯕꯒꯤ ꯆꯥꯡꯁꯦ, ꯑꯩꯈꯣꯏ ꯑꯅꯥꯕ ꯐꯕꯁꯤ ꯌꯥꯝ ꯍꯟꯊꯔꯕꯅꯤ ꯍꯧꯖꯤꯛ, ꯊꯨꯅ ꯐꯔꯕꯅꯤ ꯍꯧꯖꯤꯛꯇꯤꯀꯣ꯫ ꯑꯁꯤ ꯑꯅꯥꯁꯤ ꯌꯥꯎꯔꯛꯇꯕꯅꯤ꯫ ꯑꯗꯣ ꯉꯁꯥꯏꯒꯤ ꯄꯨꯛꯅꯤꯡ ꯋꯥꯈꯜꯒꯤ ꯑꯀꯤꯕ ꯃꯌꯥꯝ, ꯃꯌꯥꯝꯅ ꯏꯟꯊꯣꯛꯄ ꯃꯌꯥꯝ, ꯑꯗꯒꯤ ꯂꯩꯐꯝꯁꯤꯗ ꯃꯥꯅ ꯅꯨꯡꯉꯥꯏꯅ ꯂꯩꯇꯕ, ꯑꯗꯒꯤ ꯃꯌꯨꯝꯗ ꯊꯣꯔꯛꯅꯦ ꯇꯧꯔꯒ ꯈꯤꯇꯪ ꯅꯨꯡꯉꯥꯏ ꯂꯩꯖꯒꯦ ꯇꯧ ꯀꯥꯟꯁꯤꯗ, ꯁꯤꯕꯨꯗꯤ ꯎꯄꯥꯏ ꯂꯩꯇꯦ, ꯃꯌꯥꯝ ꯍꯨꯞꯆꯜꯂꯛꯑꯕꯅꯤꯅ꯫ ꯑꯗ ꯈꯤꯇꯪ ꯃꯐꯝ ꯅꯨꯡꯉꯥꯏꯅ ꯁꯤꯟꯕꯤ ꯈꯣꯠꯄꯩ ꯋꯥꯠꯄ ꯃꯌꯥꯝꯁꯤꯒ, ꯑꯗꯒꯤ ꯃꯥꯅ ꯉꯁꯥꯏꯒꯤ ꯍꯩꯅꯔꯛꯇ ꯃꯌꯥꯝꯅ ꯃꯣꯏ ꯁꯥꯏꯀꯣꯂꯣꯖꯤꯀꯦꯜ ꯄ꯭ꯔꯣꯕ꯭ꯂꯦꯝ, ꯃꯌꯨꯝꯗ ꯊꯣꯛꯑꯀꯥꯟꯁꯤꯗ ꯇꯣꯉꯥꯟꯅ ꯍꯦꯛ ꯇꯥꯕꯤꯕ, ꯃꯥ ꯆꯪꯉꯛꯀꯅꯨ ꯍꯥꯏꯕ꯫ ꯑꯗ ꯑꯩꯈꯣꯏꯅ ꯍꯥꯏꯅ ꯃꯣꯏ ꯁ꯭ꯇꯤꯒꯃꯥ ꯁꯨꯃꯥꯏꯅ ꯏꯟꯊꯣꯛꯄꯁꯤ ꯗꯔꯀꯥꯔ ꯑꯣꯏꯗꯦ꯫ ꯌꯨꯝꯗ ꯑꯗꯨꯝ ꯂꯩꯕ ꯌꯥꯏ, ꯃꯥ ꯇꯦꯕꯜ ꯑꯝꯗ ꯆꯥꯛ ꯆꯥꯃꯤꯟꯅꯕ ꯌꯥꯏ, ꯈꯨꯠ ꯁꯥ ꯁꯦꯡ ꯍꯥꯝꯗꯣꯛꯑ ꯂꯣꯏꯔꯦ, ꯁꯣꯁꯤꯌꯦꯜ ꯗꯤꯁꯇꯦꯟꯁꯤꯡ ꯇꯧꯔ ꯂꯣꯏꯔꯦ, ꯇꯣꯏꯂꯦꯠ ꯀꯃꯟ ꯑꯣꯏꯕ ꯂꯩꯔꯒꯁꯨ ꯐꯖꯅ ꯁꯦꯅꯤꯇꯥꯏꯖꯦꯁꯟ ꯇꯧꯔ ꯂꯣꯏꯔꯦ, ꯔꯦꯁꯄꯤꯔꯦꯇꯔꯤ ꯏꯇꯤꯀꯦꯠ ꯇꯧꯔꯒ ꯑꯗꯨꯝ ꯃꯣꯏꯁꯤ ꯌꯨꯝꯗ ꯂꯩꯀꯥꯟꯗ ꯏꯃꯨꯡ ꯃꯅꯨꯡ ꯄꯨꯂꯞ ꯂꯩꯔꯒꯗꯤ ꯐꯕ꯫ ꯑꯗ ꯀꯣꯚꯤꯗ ꯃꯥꯗꯤ 19ꯁꯤ ꯃꯥꯗꯤ ꯄꯣꯖꯤꯇꯤꯚ ꯑꯣꯏꯔꯕꯅꯤ, ꯅꯦꯒꯦꯇꯤꯚꯅꯤ ꯑꯣꯏꯔꯁꯨ ꯍꯣꯝ ꯀ꯭ꯋꯥꯔꯦꯟꯇꯤꯟ ꯇꯧꯔꯤꯕꯅꯤ, ꯃꯥꯁꯦ ꯇꯣꯉꯥꯟ ꯊꯝꯒꯗꯕꯅꯤꯅ ꯏꯃꯨꯡ ꯃꯅꯨꯡꯅꯁꯨ ꯑꯗꯩ ꯂꯩꯀꯥꯏ ꯊꯣꯔꯛꯄꯗꯁꯨ ꯉꯥꯡꯕꯤꯔꯒꯗꯤ ꯄꯨꯛꯅꯤꯡ ꯁꯣꯟꯊꯔꯤꯁꯤꯡꯁꯤꯗ ꯑꯃꯨꯛ ꯑꯩꯈꯣꯏ ꯍꯦꯟꯅ ꯑꯃꯨꯛ ꯁꯣꯟꯊꯈꯤꯅ ꯃꯥ ꯁꯨꯏꯁꯥꯏꯠ ꯇꯧꯔꯛꯏꯅꯦꯕ꯫ ꯌꯥꯝ ꯍꯦꯟꯅ ꯑꯩꯈꯣꯏꯗ ꯅꯠꯇꯦ, ꯌꯥꯝ ꯍꯦꯟꯅ ꯁꯨꯏꯁꯥꯏꯠ ꯇꯧꯔꯕꯅꯤ꯫ ꯁꯨꯏꯁꯥꯏꯠꯁꯤꯗꯤ ꯑꯩꯈꯣꯏ ꯃꯤꯌꯥꯝꯅ ꯍꯦꯟꯅ ꯈꯪꯕꯤꯔꯒꯅꯤ, ꯑꯗꯨꯒ ꯁꯥꯏꯀꯦꯇ꯭ꯔꯤꯁꯅꯁꯨ ꯈꯪꯒꯅꯤ꯫ ꯁꯨꯏꯁꯥꯏꯠꯁꯦ ꯑꯃ ꯇꯧꯈ꯭ꯔꯒꯗꯤ ꯃꯊꯪ ꯃꯊꯪ ꯃꯔꯤ ꯆꯠꯄ ꯌꯥꯝ ꯇꯧꯒꯟꯕ ꯑꯩꯈꯣꯏꯒꯤ ꯂꯥꯏꯅꯥ ꯃꯈꯜ ꯑꯃꯅꯤ꯫ ꯑꯗꯨꯅ ꯍꯧꯖꯤꯛ ꯒꯣꯔꯃꯦꯟꯅꯁꯨ ꯃꯣꯏꯒꯤ ꯁꯥꯏꯀꯣꯂꯣꯖꯤꯀꯦꯜꯒꯤ ꯇꯤꯝ ꯊꯥꯔꯤ, ꯑꯗꯨꯕꯨ ꯌꯥꯝꯃꯟꯗꯅ ꯂꯣꯏꯅꯃꯛ ꯃꯦꯟ ꯇꯨ ꯃꯦꯟ ꯀꯣ, ꯃꯤꯒ ꯃꯤꯒ ꯃꯥꯌꯣꯛꯅꯅ ꯂꯣꯏꯅꯃꯛ ꯇꯧꯕ ꯉꯝꯗꯕꯅꯤꯅ ꯃꯣꯏꯅ ꯀ꯭ꯋꯥꯔꯦꯟꯇꯤꯟ ꯆꯠꯂꯝꯗꯥꯏꯗꯁꯨ ꯃꯅꯨꯡꯗꯁꯨ ꯑꯆꯧꯕ ꯃꯣꯏ ꯀꯥꯎꯟꯁꯦꯂꯤꯡꯁꯦ ꯇꯧꯔꯤ꯫ ꯑꯗꯨꯕꯨ ꯈꯔꯒ ꯍꯦꯟꯅ ꯑꯩꯈꯣꯏ ꯆꯪꯁꯤꯟꯕ ꯗꯔꯀꯥꯔ ꯑꯣꯏ꯫ ꯀꯥꯎꯟꯁꯦꯂꯤꯡ ꯇꯧꯕꯁꯤ ꯑꯅꯥꯕꯗꯨ ꯈꯛꯇ ꯅꯠꯇꯅ, ꯏꯃꯨꯡꯗꯨ ꯈꯛꯇ ꯅꯠꯇꯅ, ꯍꯥꯏꯗꯤ ꯂꯩꯀꯥꯏꯒꯤ ꯃꯤꯁꯤꯡꯗꯨ ꯀꯥꯎꯟꯁꯦꯂꯤꯡ ꯇꯧꯕ ꯑꯃ ꯗꯔꯀꯥꯔ ꯑꯣꯏꯔꯦ꯫ ꯂꯩꯀꯥꯏꯅꯁꯨ ꯃꯣꯏ ꯏꯟꯊꯣꯛꯄꯤꯕ ꯐꯠꯇꯦꯅ ꯀꯥꯎꯟꯁꯦꯂꯤꯡ ꯇꯧꯕꯁꯤꯃ ꯌꯥꯝ ꯃꯔꯨ ꯑꯣꯏꯔꯦ꯫ ꯑꯗꯨꯅ ꯑꯩꯈꯣꯏꯅ ꯁꯨꯁꯥꯏꯠ ꯇꯧꯔꯤꯗꯣ ꯄꯥꯝꯃꯨꯏ, ꯄꯥꯝꯃꯨ ꯄꯥꯝꯃꯨꯅ ꯑꯉꯥꯡꯁꯤꯡ ꯏꯟꯈꯠꯂꯛꯄ ꯃꯌꯥꯝ ꯉꯥꯛꯇꯅꯤ ꯁꯨꯁꯥꯏꯠ ꯇꯧꯗꯣꯏꯁꯤ꯫ ꯑꯗꯣ ꯃꯣꯏ ꯄꯨꯟꯁꯤ ꯀꯟꯅꯕ ꯑꯩꯈꯣꯏꯅ ꯑꯃꯨꯛ ꯍꯦꯟꯅ ꯒꯣꯔꯃꯦꯟꯒꯤ ꯃꯥꯏꯀꯩꯗꯩꯁꯨ ꯍꯧꯖꯤꯛ ꯇꯧꯔꯤꯁꯤꯗꯒꯤ ꯍꯦꯟꯖꯟꯅ ꯀꯟꯕ ꯈꯣꯡꯊꯥꯡ ꯆꯪꯖꯅꯤꯡꯉꯤ꯫